ꯅꯨꯄꯤꯗ ꯆꯠꯊꯕ ꯃꯤꯑꯣꯠ ꯃꯤꯅꯩ ꯂꯣꯏꯁꯤꯜꯂꯨ, ꯑꯆꯨꯝꯕ ꯋꯥꯌꯦꯜ ꯐꯪꯍꯜꯂꯨ ꯍꯥꯏꯕ ꯄꯥꯎꯖꯦꯜꯗ ꯑꯣꯜ ꯃꯅꯤꯄꯨꯔ ꯅꯨꯄꯤ ꯃꯔꯨꯞ, AMNM, ꯑꯃꯗꯤ ꯋꯥꯔꯀꯤꯡ ꯋꯤꯃꯦꯟ ꯐꯣꯔꯝ ꯃꯅꯤꯄꯨꯔꯅ ꯁꯤꯟꯗꯨꯅ ꯃꯥꯂꯦꯝꯒꯤ ꯅꯨꯄꯤ ꯑꯣꯏꯕꯤꯁꯤꯡꯒꯤ ꯅꯨꯃꯤꯠ ꯊꯧꯔꯝ ꯉꯁꯤ ꯄꯥꯡꯊꯣꯛꯈ꯭ꯔꯦ꯫ ꯏꯝꯐꯥꯜꯒꯤ ꯏꯔꯥꯕꯣꯠ ꯚꯋꯟꯗ ꯄꯥꯡꯊꯣꯛꯈꯤꯕ ꯊꯧꯔꯝ ꯑꯗꯨꯗ AMNMꯒꯤ ꯚꯥꯏꯁ ꯄ꯭ꯔꯦꯁꯤꯗꯦꯟꯠ ꯂꯥꯏꯔꯦꯟꯖꯝ ꯁꯨꯃꯇꯤꯕꯂꯥꯅ ꯍꯥꯏꯈꯤꯕꯗ, ꯅꯨꯄꯥ ꯅꯨꯄꯤꯒꯤ ꯍꯛ ꯃꯥꯟꯅꯩ ꯍꯥꯏꯅ ꯐꯅ ꯂꯥꯎꯔꯕꯁꯨ, ꯅꯨꯄꯤꯁꯤꯡꯗ ꯆꯠꯊꯕ ꯃꯤꯑꯣꯠ ꯃꯤꯅꯩꯒꯤ ꯊꯧꯗꯣꯛꯁꯤꯡꯗꯤ ꯉꯁꯤ ꯐꯥꯎꯕ ꯂꯦꯞꯄ ꯂꯩꯇꯅ ꯇꯥꯔꯛꯂꯤ꯫ ꯃꯅꯤꯄꯨꯔꯒꯤ ꯑꯣꯏꯅ ꯍꯧꯈꯤꯕ ꯆꯍꯤ 2025ꯗ ꯆꯤꯡꯅꯅꯤꯡꯉꯥꯏ ꯑꯣꯏꯕ ꯃꯑꯣꯡꯗ ꯅꯨꯄꯤ 36 ꯁꯤꯈꯤ꯫ ꯊꯧꯗꯣꯛꯁꯤꯡ ꯑꯁꯤꯒꯤ ꯑꯆꯨꯝꯕ ꯋꯥꯌꯦꯜ ꯉꯁꯤ ꯐꯥꯎꯕ ꯐꯪꯗꯅ ꯂꯩꯔꯤ꯫ ꯃꯍꯥꯛꯅ ꯃꯈꯥ ꯇꯥꯔꯗꯨꯅ, ꯅꯨꯄꯤꯁꯤꯡꯗ ꯆꯠꯊꯕ ꯃꯤꯑꯣꯠ ꯃꯤꯅꯩꯒ ꯃꯔꯤ ꯂꯩꯅꯅ ꯄꯤꯔꯤꯕ ꯖꯁꯇꯤꯁ ꯗꯦꯂꯤꯚꯔꯤ ꯁꯤꯁꯇꯦꯝ ꯑꯁꯤ ꯄꯦꯟꯅꯤꯡꯉꯥꯏ ꯑꯣꯏꯗꯦ꯫ ꯂꯣ ꯑꯦꯟ ꯑꯣꯔꯗꯔ ꯉꯥꯛꯅꯕ ꯍꯣꯠꯅꯕꯗ ꯅꯨꯄꯤ ꯑꯣꯏꯕꯤꯁꯤꯡꯕꯨ ꯉꯥꯛ ꯁꯦꯟꯗꯨꯅ ꯊꯝꯕ ꯉꯝꯗꯕ ꯂꯩꯉꯥꯛꯁꯤꯡ ꯁꯤꯟꯗꯣꯛꯄꯗ ꯅꯨꯄꯤꯁꯤꯡꯅ ꯑꯆꯧꯕ ꯊꯧꯗꯥꯡ ꯂꯧꯃꯤꯟꯅꯁꯤ꯫ ꯉꯁꯤ ꯄꯥꯜꯂꯤꯕ ꯂꯩꯉꯥꯛ ꯑꯁꯤꯅꯁꯨ ꯅꯨꯄꯤ ꯑꯣꯏꯕꯤꯁꯤꯡꯗ ꯆꯠꯊꯕ ꯃꯤꯑꯣꯠ ꯃꯤꯅꯩꯒꯤ ꯊꯧꯗꯣꯛꯁꯤꯡ ꯍꯟꯊꯅꯕ, ꯅꯨꯄꯤꯁꯤꯡꯗ ꯃꯤꯑꯣꯠ ꯃꯤꯅꯩ ꯆꯠꯊꯔꯤꯕ ꯃꯤꯑꯣꯏꯁꯤꯡꯒꯤ ꯃꯊꯛꯇ ꯃꯇꯤꯛ ꯆꯥꯕ ꯆꯩꯔꯥꯛ ꯄꯤꯕꯤꯌꯨ, ꯅꯨꯄꯤꯁꯤꯡꯒꯤ ꯍꯛ ꯃꯄꯨꯡ ꯐꯥꯅ ꯐꯪꯍꯟꯅꯕ ꯍꯣꯠꯅꯕꯤꯌꯨ ꯍꯥꯏꯅ ꯐꯣꯡꯗꯣꯛꯈꯤ꯫ ꯑꯩꯈꯣꯏ ꯉꯁꯤꯁꯦ ꯃꯄꯨꯡ ꯑꯣꯏꯅ ꯅꯨꯄꯤꯗ ꯆꯠꯊꯕ ꯃꯤꯑꯣꯠ ꯃꯤꯅꯩ ꯂꯣꯏꯁꯤꯜꯂꯨ ꯍꯥꯏꯕꯁꯤ ꯇꯧꯖꯔꯤꯁꯦ ꯀꯩꯒꯤꯅꯣ ꯍꯥꯏꯔꯀꯥꯟꯗ, ꯍꯧꯈꯤꯕ ꯆꯍꯤꯁꯦ 2025ꯁꯤꯗ ꯅꯨꯄꯤꯁꯤꯡꯅ ꯁꯤꯈꯤꯕꯒꯤ ꯆꯥꯡꯁꯦ ꯅꯨꯄꯤ 36ꯃꯨꯛꯁꯦ ꯁꯤꯌꯦꯕ꯫ ꯁꯤꯔꯤꯕ ꯅꯨꯄꯤꯁꯤꯡꯁꯦ ꯀꯔꯝꯍꯥꯏꯅ ꯇꯧꯔꯒ ꯁꯤꯕꯅꯣ ꯍꯥꯏꯕꯁꯤ, ꯍꯣꯏ, ꯍꯣꯁꯄꯤꯇꯥꯜꯗ ꯁꯤꯕ ꯌꯥꯎꯏ, ꯅꯨꯄꯥ ꯃꯌꯨꯝꯗ ꯁꯤꯕ ꯌꯥꯎꯏ, ꯃꯊꯣꯡ ꯃꯔꯝ ꯈꯪꯗꯅ ꯊꯧꯔꯤ ꯌꯥꯟꯁꯤꯜꯂꯝꯕ, ꯃꯥ ꯃꯁꯥꯅ ꯁꯨꯏꯁꯥꯏꯠ ꯇꯧꯖꯕꯅꯤ ꯍꯥꯏꯕꯒꯤ ꯑꯗꯣꯝꯗ ꯂꯥꯛꯅꯅꯕ, ꯁꯨꯃꯥꯏꯅ ꯇꯧꯗꯅ ꯅꯨꯄꯤ ꯁꯤꯗꯩꯁꯤꯗ ꯃꯊꯣꯡ ꯃꯔꯝ ꯈꯪꯗꯅ ꯃꯤꯑꯣꯠ ꯃꯤꯅꯩꯗꯤ ꯆꯠꯊꯔꯦ꯫ ꯃꯈꯣꯏꯅ ꯐꯪꯉꯤꯕ ꯖꯁꯇꯤꯁꯁꯦ ꯀꯗꯥꯏꯗꯅꯣꯕ? ꯂꯩꯕꯥꯛ ꯑꯃ, ꯁ꯭ꯇꯦꯠ ꯑꯃ ꯂꯩꯔꯀꯥꯟꯗ ꯃꯥꯒꯤ ꯂꯣ ꯑꯦꯟ ꯑꯣꯔꯗꯔꯁꯤ ꯀꯗꯥꯏ ꯂꯩꯈ꯭ꯔꯒꯦꯕ? ꯂꯣ ꯑꯦꯟ ꯑꯣꯔꯗꯔꯁꯤ ꯂꯩ ꯇꯥꯔꯒꯗꯤ ꯑꯩꯈꯣꯏ ꯖꯁꯇꯤꯁ ꯐꯪꯐꯝꯗꯤ ꯊꯣꯛꯇꯕ꯭ꯔꯥꯕ? ꯖꯁꯇꯤꯁ ꯗꯦꯂꯤꯚꯔꯤ ꯁꯤꯁꯇꯦꯝꯁꯤꯗ ꯑꯩꯈꯣꯏ ꯑꯁꯨꯛꯀꯤ ꯃꯇꯤꯛ ꯄꯦꯟꯗ꯭ꯔꯦꯕ꯫ ꯌꯥꯔꯤꯉꯩꯒꯤ ꯑꯩꯈꯣꯏꯒꯤ ꯒꯣꯔꯃꯦꯟꯅ ꯂꯣ ꯑꯦꯟ ꯑꯣꯔꯗꯔꯁꯤ ꯃꯦꯟꯇꯦꯟ ꯇꯧꯕꯤꯕ, ꯁꯨꯃꯥꯏꯅ ꯃꯊꯣꯡ ꯃꯔꯝ ꯈꯪꯗꯅ ꯁꯤꯔꯤꯕꯁꯤꯡꯁꯦ ꯃꯁꯤꯡ ꯍꯟꯊꯅꯕꯒꯤ ꯊꯕꯛꯁꯦ ꯇꯧꯕꯤꯌꯣꯕ꯫